ꯂꯩꯔꯣꯏꯗ꯭ꯔꯥ ꯍꯥꯏꯕꯅꯦ꯫ ꯅꯪ, ꯑꯁ! ꯑꯩ ꯒꯥꯔꯤ ꯂꯩꯗꯣꯏꯔꯥ ꯂꯩꯔꯣꯏꯗ꯭ꯔꯥ ꯍꯥꯏꯕꯅꯦ꯫ ꯑꯩ ꯇꯧꯐꯝ ꯂꯥꯛꯐꯝ ꯑꯃ ꯈꯪꯗꯦꯗ꯫ ꯀꯗꯥꯏꯗꯒꯤ ꯄꯩꯁꯥꯅ ꯂꯩꯗꯣꯔꯤꯕ ꯒꯥꯔꯤꯅꯣ ꯅꯪꯒꯤ ꯒꯥꯔꯤꯁꯤꯕꯣ, ꯏꯃꯥꯕꯣ? ꯑꯩ ꯈꯪꯗꯦ, ꯑꯩ ꯒꯥꯔꯤ ꯂꯩꯗꯕ ꯌꯥꯔꯣꯏ꯫ ꯑꯩ ꯏꯃꯥꯟꯅꯕꯁꯤꯡ ꯂꯣꯏ ꯒꯥꯔꯤ ꯊꯧꯏ꯫ ꯑꯩ ꯈꯛꯇ, ꯑꯩ ꯈꯛꯇ꯫ ꯅꯪꯕꯨ ꯅꯄꯥꯗꯨꯅ ꯀꯔꯤ ꯊꯝꯃꯝꯕ ꯎꯕꯒꯤꯅꯣ ꯅꯪꯅ ꯒꯥꯔꯤ ꯂꯩꯌꯣ ꯂꯩꯌꯣꯅ ꯑꯩꯉꯣꯟꯗ ꯉꯪꯉꯤꯁꯤꯕꯣ ꯅꯨꯡꯇꯤꯒꯤ ꯑꯩꯕꯣ? ꯃꯤꯒꯤ ꯂꯨꯈ꯭ꯔꯥꯕꯤꯅ ꯌꯣꯛꯄ ꯃꯆꯥ ꯃꯌꯥꯝ ꯂꯩ꯫ ꯂꯣꯏ ꯃꯤ ꯒꯥꯔꯤ ꯂꯣꯏ ꯊꯧꯏ꯫ ꯑꯇꯥꯡ ꯑꯇꯥꯡꯕ ꯊꯧꯏ꯫ ꯃꯤꯒꯤ ꯃꯆꯥꯒꯤ ꯑꯗꯨꯃꯥꯏꯅ ꯅꯪꯁꯨ ꯆꯦꯛꯀꯣꯟ ꯁꯨꯕꯗꯣ ꯆꯠꯂꯣ꯫ ꯑꯗꯨ ꯑꯣꯏꯔꯗꯤ ꯑꯩꯁꯨ ꯂꯩꯔꯒꯦ ꯅꯪꯒꯤ ꯒꯥꯔꯤꯗꯣ꯫ ꯃꯤꯒꯤ ꯃꯆꯥ ꯑꯝꯇ ꯆꯦꯛꯀꯣꯟ ꯁꯨꯍꯟꯗꯦ, ꯂꯨꯈ꯭ꯔꯥꯕꯤ ꯃꯆꯥ ꯑꯝꯇ, ꯃꯁꯛ ꯐꯖꯕ ꯃꯆꯥ, ꯃꯃꯥꯒꯤ ꯃꯆꯥ ꯑꯝꯇ ꯆꯦꯛꯀꯣꯟ ꯁꯨꯍꯟꯗꯦ꯫ ꯑꯣ, ꯅꯪꯗꯤ ꯊꯤꯔꯦ ꯑꯗꯣ, ꯅꯪꯗꯤ ꯊꯤꯔꯦ, ꯑꯩꯁꯨ ꯊꯤꯔꯦ꯫ ꯑꯊꯤꯕ ꯑꯩꯒꯤ ꯏꯆꯥꯗꯤ ꯁꯨꯍꯜꯂꯦ꯫ ꯀꯔꯤ ꯃꯃꯥꯅꯣ ꯁꯤꯕꯨ, ꯀꯔꯤ ꯂꯨꯈ꯭ꯔꯥꯕꯤꯅꯣ ꯁꯤꯕꯨ? ꯅꯨꯄꯥꯒ ꯑꯃ ꯀꯣꯏꯅꯗꯕ꯭ꯔꯣ ꯁꯤꯕꯨ? ꯀꯩꯅꯣ ꯁꯤꯕꯨ, ꯍꯔꯤ, ꯍꯔꯤ, ꯍꯔꯤ꯫ ꯃꯤꯒꯤ ꯒꯥꯔꯤ ꯂꯣꯏ ꯂꯩ꯫ ꯑꯃꯈꯛ ꯄꯣꯛꯄꯁꯦ ꯑꯩꯅꯦ, ꯑꯩ ꯇꯧꯐꯝ ꯂꯥꯛꯐꯝ ꯈꯪꯗꯦꯕ, ꯑꯩ ꯏꯆꯥ ꯅꯨꯄꯥ ꯑꯃꯈꯛ ꯌꯥꯎꯕꯁꯦ꯫ ꯑꯩꯗꯤ ꯑꯩꯒꯤ ꯒꯥꯔꯤ ꯍꯦꯛ ꯂꯩꯗꯕꯗꯣ ꯌꯦꯡꯉꯣ, ꯅꯣꯡ ꯅꯤꯅꯤꯁꯤꯗ ꯑꯩ ꯒꯥꯔꯤ ꯂꯩꯗꯕꯗꯣ ꯑꯩꯅ ꯇꯧꯔꯛꯄꯗꯣ ꯌꯦꯡꯉꯣ ꯅꯪ꯫ ꯅꯪ, ꯏꯁ, ꯍꯔꯦ, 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 ꯌꯦꯡꯉꯨꯅꯦꯍꯦ, ꯑꯁꯦ, ꯌꯦꯡꯉꯨꯅꯦꯍꯦ, ꯃꯄꯥꯗꯨꯅ ꯀꯔꯤ ꯊꯝꯃꯝꯕ ꯎꯕꯒꯤꯅꯣ ꯃꯥꯅ ꯑꯩꯉꯣꯟꯗ ꯑꯁꯨꯛ ꯌꯥꯝꯅ ꯑꯟꯗꯂꯣꯟ ꯇꯧꯔꯤꯁꯤꯕꯣ? ꯁꯤꯕꯣ, ꯑꯩ ꯄꯦꯜꯂꯕꯅꯤ, ꯑꯩ ꯅꯪ ꯁꯤꯒꯦꯒ ꯁꯤꯈ꯭ꯔꯣ ꯏꯕꯨꯡꯉꯣ ꯅꯪ꯫ ꯑꯩ ꯄꯦꯜꯂꯕꯅꯤ, ꯑꯩ ꯄꯦꯜꯂꯕꯅꯤ, ꯑꯩ꯫ ꯏꯆꯥ ꯅꯨꯄꯥꯅꯦꯅ ꯇꯧꯔꯤꯁꯤꯅꯅꯦ, ꯃꯊꯤꯕꯣꯡ ꯆꯥꯕꯒ ꯀꯣꯏꯕ ꯆꯠꯄꯒ ꯂꯥꯡꯕꯒ ꯅꯣꯡꯃꯇ ꯅꯥꯄꯤ ꯐꯣꯏꯅꯤ ꯈꯪꯗꯦ, ꯏꯃꯨꯡꯒꯤ ꯏꯁꯤꯡ ꯑꯃ ꯀꯔꯤ ꯑꯃ ꯍꯣꯟꯅꯤ ꯈꯪꯗꯦ, ꯃꯃꯥ ꯑꯁꯣꯟꯕꯤ ꯑꯩꯁꯦ ꯑꯗꯨꯝ ꯉꯥꯏꯔꯒ ꯂꯩꯌꯦꯕꯁꯦ꯫ ꯁꯤꯗꯅꯦ ꯑꯩ ꯃꯤꯠꯁꯦ ꯅꯥꯔꯕꯖꯥꯠꯅꯤꯍꯦ꯫ ꯏꯃꯥ꯫ ꯀꯩꯗꯧꯔꯦ ꯏꯕꯨꯡꯉꯣ? ꯑꯩ ꯒꯥꯔꯤꯗꯣ ꯂꯩꯗꯣꯏꯔꯣ ꯂꯩꯔꯣꯏꯗꯣꯏꯔꯣ? ꯀꯅꯥꯒꯤ ꯒꯥꯔꯤꯅꯣ? ꯑꯩꯒꯤ ꯒꯥꯔꯤ ꯃꯆꯥ ꯑꯃ ꯂꯩꯌꯣ ꯍꯥꯏꯗꯤ ꯂꯩꯗꯣꯏꯔꯣ ꯂꯩꯔꯣꯏꯗꯣꯏꯔꯣ? ꯅꯪꯕꯨ ꯀꯗꯥꯏꯗꯒꯤ ꯄꯩꯁꯥꯅꯅꯣ ꯏꯃꯥꯅ ꯂꯩꯗꯣꯔꯤꯕ ꯒꯥꯔꯤꯁꯤꯕꯨ? ꯏꯕꯨꯡꯉꯣ, ꯅꯪꯕꯨ ꯈꯖꯤꯛꯇꯗꯤ ꯈꯜꯂꯨꯍꯦ ꯅꯪ꯫ ꯏꯃꯥ, ꯅꯪ ꯃꯤꯒꯤ ꯃꯃꯥ ꯁꯨꯃꯥꯏꯅ ꯃꯥꯟꯅꯔꯤꯁꯤ ꯀꯩꯒꯤꯅꯣ ꯁꯦ? ꯃꯤꯒꯤ ꯃꯃꯥꯗꯣ, ꯑꯗꯨꯗꯤ ꯃꯄꯥꯗꯨꯅ ꯃꯌꯥꯝ ꯊꯝꯃꯝꯃꯒ ꯃꯄꯥꯗꯨꯅ ꯍꯣꯠꯅꯕ, ꯅꯪꯒꯤꯗꯤ ꯅꯄꯥꯗꯨꯅ ꯀꯔꯤꯝ ꯊꯝꯃꯝꯗꯤꯌꯦ꯫ ꯃꯤꯒꯤ ꯃꯃꯥ ꯂꯨꯈ꯭ꯔꯥꯕꯤꯅ ꯌꯣꯛꯄ ꯃꯆꯥ ꯂꯣꯏ ꯒꯥꯔꯤ ꯊꯧꯏ꯫ ꯑꯩ ꯈꯛꯇ, ꯑꯩ ꯈꯛꯇ꯫ ꯑꯗꯨꯗꯤ ꯃꯤ ꯃꯃꯥꯗꯨꯗ ꯏꯃꯥ ꯀꯧꯔꯨꯔꯣ ꯅꯪ ꯀꯣ, ꯀꯧꯔꯨꯔꯣ ꯅꯪ꯫ ꯑꯩ ꯒꯥꯔꯤ ꯂꯩꯗꯣꯏꯔꯣ ꯂꯩꯔꯣꯏꯗ꯭ꯔꯥ ꯍꯥꯏꯔꯣ? ꯑꯩ ꯁꯨꯡꯂꯩ ꯂꯩꯔꯣꯏ ꯍꯥꯏ꯫ ꯂꯩꯔꯣꯏ? ꯁꯨꯡꯂꯩ ꯂꯩꯔꯣꯏ꯫ ꯂꯩꯔꯔꯣꯏ? ꯂꯩꯔꯣꯏ, ꯑꯩ ꯄꯩꯁꯥ ꯂꯩꯇꯦ꯫ ꯏꯆꯟ, ꯏꯁ, ꯀꯩꯗꯧꯔꯦ? ꯁꯨꯒꯥꯏꯔꯒꯦ꯫ ꯏꯁ꯫ ꯁꯤꯖꯔꯒꯦ꯫ ꯁꯤꯖꯧ, ꯁꯤꯖꯧ, ꯁꯤꯖꯧ꯫ ꯍꯛꯂꯒꯦ꯫ ꯍꯛꯆꯜꯂꯣ, ꯁꯤꯌꯣ꯫ ꯍꯛꯂꯒꯦ꯫ ꯁꯤꯌꯣ꯫ ꯍꯛꯂꯒꯦ꯫ ꯍꯛꯑꯣ, ꯀꯔꯤꯒꯤ ꯍꯛꯇꯦ? ꯍꯛꯂꯣꯏ, ꯆꯠ꯫ ꯍꯩꯃꯥ꯫ ꯁꯤꯔꯣꯏ, ꯁꯤꯔꯣꯏ꯫ ꯑꯩ ꯒꯥꯔꯤ ꯂꯩꯇꯕꯅ ꯀꯩꯗꯧꯕꯅꯣ? ꯇꯧꯔꯣ, ꯇꯧꯅꯤꯡꯕ ꯇꯧꯔꯣ ꯅꯪ꯫ ꯁꯤꯌꯣꯁꯨ ꯌꯥꯗꯦꯅꯦ꯫ ꯀꯔꯤꯒꯤ ꯒꯥꯔꯤ? ꯃꯄꯥꯅ ꯀꯔꯤ ꯊꯝꯃꯝꯗꯅ? ꯁꯛꯇꯥꯁꯤꯒ꯫ ꯒꯥꯔꯤꯁꯦ ꯑꯩꯅ ꯊꯧꯔꯣꯏ꯫ ꯑꯗꯒꯤ ꯑꯩ ꯏꯁꯥꯒꯤ ꯃꯅꯤꯡꯗ ꯍꯥꯞꯄꯒ ꯋꯥꯡ, ꯋꯥꯡ, ꯋꯥꯡ꯫ ꯗꯥꯏꯑꯣꯗꯤ ꯄꯥꯝꯗꯦ꯫ ꯗꯥꯏꯑꯣꯗꯤ ꯊꯧꯔꯣꯏ꯫ ꯑꯩ M3 ꯄꯥꯝꯃꯦ꯫ M3 ꯅꯠꯇꯦ, V3 ꯍꯥꯏꯕ꯫ ꯃꯃꯤꯡꯁꯦ ꯀꯥꯎꯔꯦ꯫ V3ꯗꯨꯒꯤ ꯃꯅꯤꯡꯗ ꯑꯩꯒꯤ ꯁꯥꯏꯁꯦ ꯇꯣꯡꯍꯜꯂꯕ꯫ ꯃꯥꯅ ꯑꯩꯒꯤ ꯅꯥꯡꯒꯟꯁꯤꯗ ꯇꯛ ꯀꯣꯜꯂꯒ ꯁꯦꯠ ꯄꯥꯏꯔꯒ ꯎꯅꯞꯄꯤꯁꯥ ꯅꯞꯄꯕ꯫ ꯑꯗ ꯑꯩꯅ ꯇꯛꯊꯣꯔꯛꯇ꯭ꯔꯕ ꯋꯪ, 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 ꯋꯪ꯫ ꯕ꯭ꯔꯦꯛꯀꯁꯤ ꯆꯞ ꯆꯞ ꯐꯥꯕ꯫ ꯃꯥꯅ ꯃꯅꯤꯡꯁꯤꯗ ꯒꯪ, ꯒꯪ꯫ ꯑꯁ! ꯑꯁ! ꯆꯠꯂꯕ ꯂꯣꯛꯇꯥꯛ ꯁꯦꯟꯗ꯭ꯔꯥ꯫ ꯑꯩꯁꯤꯕꯨ, ꯑꯩꯒꯤ ꯏꯆꯥꯅꯨꯄꯥꯗꯨꯕꯨ ꯂꯧ ꯃꯆꯦꯠ ꯑꯃ ꯂꯩꯁꯦ ꯌꯣꯟꯊꯣꯛꯑꯒ ꯃꯥꯒꯤ ꯒꯥꯔꯤꯗꯨ ꯂꯩꯕꯤꯔꯁꯤꯔꯥꯅꯦ ꯑꯩꯕꯣ? ꯒꯥꯔꯤ ꯂꯩꯕ ꯌꯥꯗꯦ ꯑꯩ꯫ ꯍꯧꯖꯤꯛ ꯃꯧꯅ ꯃꯅꯦꯝ ꯑꯣꯠꯄ ꯀꯟꯅ ꯆꯠꯅꯩ꯫ ꯑꯗꯨ ꯋꯥꯈꯜꯗꯣ ꯌꯥꯗꯦ ꯑꯩ꯫ ꯅꯥꯄꯤꯗꯨꯝ ꯐꯣꯏꯒꯦꯗ꯫ ꯑꯩꯈꯣꯏ ꯃꯥꯗ ꯑꯩꯁꯦ ꯒꯥꯔꯤꯁꯦ ꯂꯩꯔꯣꯏꯗꯣꯏ ꯖꯥꯠꯂꯣ? ꯀꯃꯥꯏꯅ ꯇꯧꯅꯤ ꯑꯩꯁꯦ? ꯏꯇꯥꯎ! ꯀꯃꯥꯏꯅ ꯇꯧꯔꯤꯒꯦ? ꯁꯨꯝ ꯐꯝꯃꯤꯁꯤꯅꯦꯗ, ꯏꯇꯥꯎ꯫ ꯏꯇꯥꯎ, ꯑꯩ ꯒꯥꯔꯤ꯫ ꯅꯪꯒꯤꯔꯣ? ꯑꯧ꯫ ꯌꯥꯏ, ꯍꯟꯗꯛ ꯂꯧꯋꯦ ꯍꯥꯏꯗꯨꯔꯥ? ꯑꯧ꯫ ꯕꯥꯏꯛ ꯑꯣꯏꯅ ꯂꯧꯒꯦꯗꯤ? ꯑꯩ ꯕꯥꯏꯛ ꯀꯌꯥ ꯄꯥꯝꯗꯦ꯫ ꯕꯥꯏꯛ ꯀꯌꯥ ꯄꯥꯝꯗꯦ? ꯌꯥꯏꯗ, ꯑꯩꯗꯤ ꯕꯥꯏꯛ ꯅꯠꯇ꯭ꯔꯗꯤ꯫ ꯑꯗꯨ ꯏꯇꯥꯎ, ꯅꯪꯒꯤ ꯂꯩꯈꯤꯔꯣ? ꯂꯩꯔꯅꯤꯗ꯫ ꯑꯩꯈꯣꯏ ꯃꯥꯅ ꯈꯤꯇꯪ ꯄꯩꯁꯥ ꯂꯩꯇ꯭ꯔꯤꯅ ꯉꯥꯏꯅꯕꯩꯅꯤ꯫ ꯑꯩꯒꯤꯗꯤ ꯀꯥꯏꯗꯩꯅꯣ ꯏꯇꯥꯎ, ꯅꯪ ꯀꯨꯏꯔꯦ ꯀꯩꯅꯣ ꯅꯪ ꯕꯥꯏꯛ ꯂꯩꯅꯤ ꯍꯥꯏꯔꯛꯏꯁꯦ꯫ ꯂꯩꯅꯤ ꯀꯩꯅꯣ꯫ ꯀꯩꯗꯧ ꯂꯩꯔꯣꯏꯗꯣꯏꯅꯣ? ꯍꯦꯛ ꯂꯩꯌꯨ ꯌꯥꯗ꯭ꯔꯕ? ꯑꯩꯗꯤ ꯒ꯭ꯌꯥꯁ ꯑꯣꯏꯒꯦꯔꯥ, ꯁꯤꯂꯤꯟꯗꯔ ꯑꯣꯏꯒꯦꯔꯥ, ꯎꯄꯨ ꯀꯥꯡꯊꯣꯜ, ꯏꯃꯨꯡꯒꯤ ꯑꯔꯩꯕ ꯄꯣꯠ ꯆꯩ ꯂꯣꯏ ꯂꯪꯈꯥꯏꯅꯦꯕ ꯑꯩꯗꯤ꯫ ꯑꯩꯗꯤ ꯑꯩꯈꯣꯏ ꯃꯥ ꯈꯠꯅꯅꯦꯕ ꯑꯩꯗꯤ꯫ ꯑꯩ ꯋꯥ ꯍꯥꯏꯒꯦꯁꯦ꯫ ꯀꯩꯅꯣ? ꯗꯞ ꯈꯔ ꯇꯧꯗꯕ ꯌꯥꯔꯣꯏ꯫ ꯑꯗꯨꯅꯤꯅꯦ ꯑꯩꯅ ꯇꯧꯗꯣꯏꯁꯦ꯫ ꯊꯧꯔꯤ ꯌꯥꯟꯒꯦ ꯍꯥꯏꯒꯦꯔꯥ, ꯎꯊꯛꯅ ꯁꯤꯒꯦ ꯍꯥꯏꯔ ꯈꯔ ꯗꯞ ꯇꯧꯅꯤ꯫ ꯑꯩꯁꯨ ꯊꯧꯔꯤ ꯌꯥꯟꯒꯦꯅ ꯇꯨꯔꯦꯟ ꯐꯥꯎ ꯆꯦꯜꯂꯨꯕꯩꯅꯤꯁꯦ꯫ ꯑꯩ ꯗꯥꯏꯒꯣꯁꯦ ꯐꯪꯗꯦ꯫ ꯀꯌꯥꯝ ꯁꯥꯡꯅ ꯆꯦꯜꯂꯦꯕ ꯇꯨꯔꯦꯟ ꯐꯥꯎ? ꯁꯥꯡꯉꯤ꯫ ꯎꯁ, ꯌꯨꯝ ꯑꯩꯈꯣꯏ ꯃꯅꯤꯡꯒꯤ ꯇꯨꯔꯦꯟꯗꯣ, ꯑꯗꯨꯕꯨ ꯆꯦꯜꯂꯤ꯫ ꯑꯗꯨꯕꯨ ꯑꯩꯈꯣꯏ ꯃꯥ ꯇꯥꯟꯅꯔꯦ, ꯇꯥꯟꯅꯔꯦ, ꯍꯥ? ꯇꯥꯟꯅꯔꯦꯗꯅ꯫ ꯑꯗꯨꯒꯤ "ꯑꯦ, ꯏꯕꯨꯡꯉꯣ, ꯅꯪꯒꯤ ꯕꯥꯏꯛꯇꯣ ꯂꯩꯕꯤꯔꯒꯦ, ꯅꯠꯇꯦ, ꯅꯪꯒꯤ ꯗꯥꯏꯌꯣꯗꯣ ꯂꯩꯕꯤꯔꯒꯦ" ꯍꯥꯏꯔꯛꯄꯗꯩꯅ, ꯑꯩꯁꯨ ꯑꯗꯨꯝ ꯐꯥꯒꯤ ꯐꯥꯒꯤ ꯑꯣꯏꯅ ꯑꯗꯒꯤ ꯁꯤꯡꯒꯦꯅ ꯍꯥꯏꯕꯒꯤ? ꯑꯋꯣꯏ ꯇꯥꯅ ꯂꯩꯈꯤꯕ꯫ ꯑꯗꯣ ꯗꯞ ꯈꯔ ꯇꯧꯁꯤꯜꯂꯨꯅꯦ ꯏꯇꯥꯎ, ꯅꯪ ꯌꯥꯔꯣꯏ ꯃꯤ ꯁꯨꯝ ꯇꯧꯔꯦ꯫ ꯑꯗꯨꯗꯤ ꯏꯇꯥꯎ, ꯑꯩ ꯗꯞꯇꯣ ꯍꯧꯖꯤꯛꯃꯛ ꯇꯧꯔꯨꯒꯦ꯫ ꯑꯩ ꯁꯤꯔꯁꯨ ꯁꯤꯒꯦꯅ ꯍꯥꯏꯖꯤꯜꯂꯒꯦ꯫ ꯑꯗꯨꯇ ꯅꯠꯇꯦꯅꯦ, ꯅꯣꯏ ꯕꯕꯥꯗꯤ ꯑꯥꯔꯃꯤꯁꯨ ꯑꯣꯏꯔꯝꯃꯤꯗꯥꯏꯅꯦ? ꯑꯥꯔꯃꯤꯁꯨ ꯑꯣꯏꯔꯝꯃꯤ ꯅꯣꯏ ꯕꯕꯥꯗꯣ꯫ ꯑꯥꯔꯃꯤꯁꯨ ꯑꯣꯏꯕ? ꯑꯩꯈꯣꯏ ꯃꯥꯅ ꯍꯥꯏꯗꯤ ꯅꯣꯏ ꯕꯥꯗꯣ ꯑꯥꯔꯃꯤ ꯑꯣꯏꯔꯝꯃꯤ꯫ ꯑꯩꯈꯣꯏ ꯕꯥꯁꯦ? ꯅꯣꯏ ꯃꯥꯗꯣ ꯑꯥꯔꯃꯤ ꯑꯣꯏ, ꯅꯣꯏ ꯕꯥꯗꯣ ꯑꯥꯔꯃꯤ ꯑꯣꯏ ꯈꯪꯕꯗꯒꯤ ꯆꯦꯜꯂꯛꯈꯤꯕꯅꯤ꯫ ꯑꯩꯈꯣꯏ ꯃꯥꯅ ꯑꯩꯉꯣꯟꯗ ꯅꯍꯥꯟ ꯁꯨꯡꯍꯥꯏ ꯍꯥꯏꯗꯣꯛꯇꯦꯅ꯫ ꯑꯧ, ꯑꯁꯦꯡꯕꯩꯅꯤ꯫ ꯐꯩ꯫ ꯃꯥ ꯑꯩꯉꯣꯟꯗ ꯊꯤꯅ ꯇꯧꯕ, ꯑꯩꯒꯤ ꯒꯥꯔꯤ ꯂꯩꯗꯅꯕ ꯍꯣꯠꯅꯕꯅꯦꯕ ꯃꯥ꯫ ꯇꯧ, ꯇꯧ꯫ ꯐꯩ꯫ ꯑꯩ ꯆꯠꯂꯒꯦ꯫ ꯑꯩ ꯁꯤꯒꯦ ꯍꯥꯏꯔꯨꯅꯤ꯫ ꯍꯣꯏ꯫ ꯉꯁꯤꯗꯤ ꯃꯥ ꯁꯤ ꯇꯧꯒꯦꯀꯣ꯫ ꯀꯣꯛꯁꯤꯅꯅꯦ, ꯅꯣꯡꯃ ꯅꯣꯡꯃꯒꯤ ꯁꯨꯝ ꯁꯨꯝ ꯍꯦꯟꯒꯠꯂꯦ ꯇꯧꯔꯤꯁꯦ꯫ ꯁꯤꯗꯧꯁꯨ ꯀꯨꯏꯗ꯭ꯔꯕ ꯃꯥꯟꯖꯜꯂꯦ꯫ ꯏꯆꯥꯅꯦꯅ ꯑꯗꯨꯝ ꯇꯧꯔꯤꯁꯦ꯫ ꯊꯣꯛꯄꯅꯤꯗꯀꯣ꯫ ꯏꯃꯥꯎ, ꯅꯪ ꯄꯩꯁꯥ ꯂꯩꯇ꯭ꯔꯤꯕꯣ? ꯀꯔꯤꯅꯣ? ꯅꯪ ꯑꯩ ꯒꯥꯔꯤ ꯂꯩꯅꯕ ꯄꯩꯁꯥ ꯂꯩꯇ꯭ꯔꯤꯕꯕ? ꯑꯩ ꯀꯃꯥꯏ ꯉꯥꯡꯅꯅꯤ? ꯑꯩ ꯏꯆꯥ ꯅꯨꯄꯥ ꯑꯃ ꯂꯩꯕꯁꯦ ꯑꯩ ꯀꯃꯥꯏ ꯉꯥꯡꯅꯅꯤ? ꯑꯩꯒꯤ ꯏꯆꯥ ꯅꯨꯄꯥꯁꯦ ꯑꯩ꯫ ꯅꯠꯇꯦ, ꯑꯩꯈꯣꯏ ꯄꯥꯕꯗꯨꯕꯨ ꯅꯍꯥꯟꯋꯥꯏ ꯑꯥꯔꯃꯤ ꯑꯣꯏ ꯍꯥꯏꯗꯥꯏꯅꯦ? ꯅꯣꯏ ꯅꯄꯥꯗꯤ ꯀꯅꯥꯅ ꯑꯥꯔꯃꯤ ꯑꯣꯏ ꯍꯥꯏ, ꯍꯥ? ꯂꯧꯃꯤꯅꯤ ꯑꯣꯏꯔꯤꯗꯣ ꯀꯅꯥꯗꯒꯤ ꯑꯥꯔꯃꯤ? ꯀꯅꯥꯅ ꯍꯥꯏ? ꯑꯥꯔꯃꯤꯅꯦ ꯍꯥꯏ, ꯏꯃꯥꯅ ꯑꯥꯔꯃꯤꯅꯦꯅ ꯆꯦꯜꯂꯛꯄꯅꯦ ꯍꯥꯏ ꯄꯥꯕꯗ꯫ ꯅꯪ ꯑꯩꯗꯤ, ꯏꯁ! ꯑꯩ ꯄ꯭ꯔꯣꯛ ꯄ꯭ꯔꯣꯛ ꯆꯥꯛꯑꯦꯗꯀꯣ ꯑꯩ꯫ ꯅꯪ ꯏꯕꯨꯡꯉꯣ, ꯏꯃꯥꯁꯦ ꯀꯩꯊꯦꯜꯕꯨꯛꯇ ꯆꯠꯂꯨꯒꯦ꯫ ꯅꯪꯅꯦ, ꯇꯨꯃꯤꯟꯅ ꯏꯃꯨꯡꯗ ꯑꯝꯇ ꯂꯩꯔꯝꯃꯣ꯫ ꯆꯠꯂꯣ, ꯆꯥꯛꯇꯣ ꯂꯣꯏꯁꯟꯕ꯭ꯔꯥ ꯀꯩꯅꯣꯝ ꯇꯧꯔꯝꯃꯣ꯫ ꯑꯩ ꯀꯩꯊꯦꯜꯗ ꯑꯝꯇ ꯆꯠꯀꯦ ꯇꯧꯕꯅꯤꯀꯣ꯫ ꯂꯩꯔꯔꯣꯏ? ꯑꯩ ꯁꯨꯡꯂꯩ ꯂꯩꯔꯣꯏꯕ ꯑꯩ꯫ ꯐꯩ, ꯐꯩ꯫ ꯅꯪ ꯅꯇꯣꯝꯇ ꯅꯪ ꯉꯧꯅ ꯅꯨꯡꯉꯥꯏꯅ ꯍꯤꯡꯖꯍꯧꯅꯤꯗ꯫ ꯂꯩꯍꯧꯒꯦ, ꯑꯩ ꯏꯇꯣꯝꯇ ꯍꯤꯡꯉꯁꯨ ꯍꯤꯡꯒꯦꯀꯣ꯫ ꯑꯩ ꯁꯤꯔꯗꯤ ꯅꯪ ꯀꯞꯍꯧꯅꯤꯗ꯫ ꯁꯤꯈ꯭ꯔꯣ, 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 ꯁꯤꯈ꯭ꯔꯣ꯫ ꯑꯩ ꯅꯪ ꯁꯤꯕꯁꯤꯅꯦ ꯑꯩꯅꯅꯦ ꯉꯥꯏꯔꯤꯁꯦ, ꯏꯃꯥꯅ ꯉꯥꯏꯔꯤꯁꯦ, ꯏꯆꯥ ꯁꯤꯕ꯫ ꯅꯪ ꯁꯦꯕꯥ ꯇꯧꯅꯕ ꯃꯤ ꯁꯦꯕꯥ ꯇꯧꯕꯤꯅꯕ ꯂꯩꯔꯣꯏꯗ꯫ ꯑꯣ, ꯂꯩꯇ꯭ꯔꯁꯨ ꯇꯣꯛꯁꯅꯨ꯫ ꯅꯪ ꯅꯃꯧ ꯅꯨꯄꯤ ꯅꯁꯨ ꯌꯦꯡꯕ ꯐꯪꯉꯣꯏꯗ꯫ ꯄꯥꯝꯗ꯭ꯔꯦ, ꯄꯥꯝꯗ꯭ꯔꯦ, ꯄꯥꯝꯗ꯭ꯔꯦ꯫ ꯑꯩꯅꯦ, ꯏꯃꯧꯒ ꯏꯆꯥꯒ ꯂꯣꯏ ꯈꯤꯔꯦ꯫ ꯑꯩ ꯐꯔꯦ, ꯐꯔꯦ, ꯄꯥꯝꯗ꯭ꯔꯦ꯫ ꯏꯃꯥ, ꯅꯪ ꯑꯩ ꯁꯤꯅꯤ ꯉꯁꯤ꯫ ꯁꯤꯌꯣ꯫ ꯑꯩ ꯁꯤꯅꯤ꯫ ꯁꯤꯌꯣ, ꯁꯤꯌꯣ꯫ ꯁꯨꯛꯁꯤꯗꯤ ꯁꯤꯗꯦ, ꯁꯤꯅꯅꯦ ꯇꯞꯇ ꯇꯧꯕꯁꯦ꯫ ꯏꯁ, ꯁꯤꯕꯨ꯫ ꯁꯤ ꯎꯕ꯭ꯔꯥ? ꯁꯤ ꯎꯕ꯭ꯔꯥ? ꯀꯩꯗꯧꯗꯣꯔꯤꯕꯗꯣ? ꯊꯧꯔꯤ ꯌꯥꯟꯗꯣꯏꯕ, ꯊꯧꯔꯤ ꯌꯥꯟꯗꯣꯏꯕ꯫ ꯑꯣ꯫ ꯑꯩꯅ ꯊꯧꯔꯤ ꯌꯥꯜꯂ ꯁꯤꯕꯗꯣ, ꯅꯪ ꯌꯦꯡꯉꯨ ꯅꯪ꯫ ꯁꯤꯕꯨ ꯑꯁꯦꯡꯕꯩ ꯑꯣꯏꯖꯥꯠꯂꯅꯦꯍꯦ? ꯏꯃꯥꯒꯤ ꯏꯕꯨꯡꯉꯣ, ꯅꯪꯕꯨ ꯑꯁꯦꯡꯕꯩꯔꯥꯅꯦ ꯁꯤꯕꯣ? ꯑꯩ ꯁꯤꯅꯤ ꯍꯥꯏꯁꯤꯅꯦ꯫ ꯑꯩ ꯅꯨꯡꯉꯥꯏꯅꯤ, ꯅꯪ ꯅꯇꯣꯝꯇ ꯂꯩꯍꯜꯂꯣ ꯌꯦꯡꯉꯨ ꯅꯪ꯫ ꯇꯥꯜꯂꯛꯏ ꯃꯥꯜꯂꯤꯅꯦ꯫ ꯇꯥꯜꯂꯛꯏ ꯃꯥꯜꯂꯤ꯫ ꯇꯥꯜꯂꯛꯑꯦꯅꯦ꯫ ꯇꯥꯜꯂꯛꯑꯦꯅꯦ꯫ ꯑꯣ, ꯏꯃꯥꯒꯤ ꯏꯕꯨꯡꯉꯣ, ꯑꯝꯇ ꯉꯥꯏꯈꯣ꯫ ꯑꯣ, ꯏꯃꯥ, ꯉꯥꯏꯈꯣ꯫ ꯑꯣ, ꯉꯥꯏꯈꯣ, ꯅꯪꯕꯨ ꯁꯤꯕ ꯇꯥꯔꯦꯅꯦ, ꯉꯥꯏꯈꯣ꯫ ꯊꯧꯔꯤꯗꯨꯒ ꯉꯥꯏꯈꯣ, ꯀꯗꯥꯏꯗꯅꯣꯃꯦ ꯅꯪꯕꯨ? ꯀ꯭ꯋꯥ ꯆꯥꯛꯈꯣꯝ ꯑꯃ ꯆꯥꯔ ꯇꯥꯟꯗ꯭ꯔꯗꯤ ꯌꯥꯔꯣꯏ꯫ ꯍꯣꯏ ꯏꯆꯦ, ꯑꯩꯗꯣ ꯈꯤꯇꯪ ꯊꯨꯔꯦ, ꯏꯃꯥꯔꯖꯦꯟꯁꯤꯅꯦ꯫ ꯏꯆꯥ ꯇꯥꯟꯗꯧ ꯂꯩ, ꯀ꯭ꯋꯥ ꯑꯝꯇ ꯄꯤꯕꯤꯔꯣ꯫ ꯏꯁ, ꯏꯁ꯫ ꯑꯩꯈꯣꯏ ꯃꯥꯗꯣ ꯇꯥꯜꯂꯛꯈꯤꯗ꯭ꯔꯦꯅꯦ꯫ ꯀꯥꯏ ꯂꯩꯍꯧꯔꯖꯥꯠꯅꯣ ꯁꯤꯕꯣ? ꯄꯔꯞ ꯇꯥꯜꯂꯛꯀꯦꯗꯤ ꯐꯥꯔꯒ ꯒꯥꯔꯤꯒ ꯂꯩꯕꯤꯒꯦ ꯍꯥꯏꯔꯗꯤ ꯑꯣꯟꯊꯣꯛ ꯐꯈ꯭ꯔꯅꯤꯗ꯫ ꯑꯣ, ꯂꯥꯛꯏꯅꯦ꯫ ꯇꯥꯜꯂꯛꯏꯅꯦ꯫ ꯁꯤꯕꯁꯤꯐꯥꯎ ꯏꯅꯤꯡꯇꯝꯅ ꯁꯤꯕ ꯐꯪꯗꯦꯅꯦ꯫ ꯀꯔꯤ ꯃꯃꯥꯅꯣ ꯁꯤꯕꯣ? ꯍꯥ? ꯒꯥꯔꯤ? ꯑꯌꯥ, ꯒꯥꯔꯤ ꯂꯩꯔꯗ꯭ꯔꯣ? ꯒꯥꯔꯤ ꯄꯜꯂꯗꯤ ꯂꯦꯞꯄꯤꯅꯦꯍꯦ ꯅꯪ꯫ ꯂꯩꯗꯧ ꯂꯩꯔꯗꯨꯕꯨ ꯁꯤꯍꯟꯒꯦ ꯀꯥꯏꯅ ꯋꯥꯍꯜꯂꯤ꯫ ꯅꯪ ꯒꯥꯔꯤꯗꯣ ꯏꯃꯥꯅꯅꯦ ꯁꯨꯡꯂꯩ ꯂꯩꯕ ꯉꯝꯃꯣꯏ꯫ ꯑꯗꯣ ꯂꯩꯔꯣꯏꯌꯦ꯫ ꯅꯪ ꯊꯧꯔꯤꯗꯨꯅ ꯌꯥꯜꯂꯒ ꯁꯤꯍꯧꯗꯕꯁꯨ ꯌꯥꯏ꯫ ꯑꯗꯣ ꯁꯦ, ꯍꯨꯁꯤꯡꯒ ꯊꯛꯆꯜꯂꯣ, ꯑꯗꯨꯒꯅꯦ ꯁꯤꯌꯣ꯫ ꯑꯦ, ꯍꯨꯁꯤ ꯊꯛꯂꯒ ꯌꯥꯟꯗꯣꯏꯕ? ꯍꯣꯏ꯫